हंदक्ति लाइरिकसे कोकतक अमता चंगदे वाखनगसे सुंगता तादे ngarang yumda halaga larik pabani as wakhangase sungta taade as nangdi yumdaga laik yam pari boire aidi adu wada masung electre hauji pari ba bag se yum yoruga dum nang singgiba aduga ne hayang mu yalaga tholakpa as singkhai jim leire ne game haro just law Hentoy, haladura. Hentoy, amda ngai kone. Hentoy, nang aingonda yam saw male. Wafam amatang chamthopagi tanja pibiyo. Nang aingonda warorongani. Madugi damakta aibu ngakpiyo. Ai ta sengna lale Hentoy. Aibu ngakpiyo. Ay sunang nungsibanina wakan khalawdre nang bu phangnaba tanage khalure adugi lisatudi nungsibo eramdre ay bu mukta ngakpiyo aina aise asengmane promise tamo singkhai kaisu khandeda Hentoy nang na kaisu khalamdabase ay yam nungai ado aroi boina kopi amatang canteen sida thaujidana yani ye tamo singkhai kona matang sabada thakminarase adune noma soidan thase warau de di hairaga puknung dadi kaino makhanwa malida adugi de kaisu leiti ye tamo singkhai adugi wana tradi thauslaw kaino kui kitab sunate phatlawna noeni se aigidi pokminaba isan ngum khalabani ngasidagi lao chango phamulao kaim khangino waiter kopi ahum kakta aise yam phataba midina teda wangang sangang haitabagi adu wa chaung chauna ngangbagi wani noenina nungsinungon changdana like the mai onsanmase adune nunga akhoi tamo singkhai se hanadi yaw ngausinaba malaga adugadi cham lerambay wanida chambane noy khangda toine tinaraga khangani Tasira 이봉아, 까리 내래. Tamo, sing logi ho 내래 gra. 이봉아, 러러러. Khal lok si kaino. thabakti loina suba jane ima kainune Chance ta kap. hey nangi simi shitrira nami to korai da panje tamo singkhai nasok yeng te sakro salo puninga kani phambiro chaase thaase kai sunatabada aibu chawani tawida Hentoy thoisna chaasibu yaw hautraba hawe miyoiba amagi wakhan chendaba sa nga gumbagi pukchen chenba wakhal macha khanba nakhoigi thabakti maduna khwadagi matik charabane phanabu yengba nungairiye sibu phamungdaga pusinbiramgadro gyan tarakpada mathanta
ꯐꯤꯂꯝꯗꯒ ꯅꯨꯄꯤꯅꯒ ꯍꯦꯛ ꯇꯧꯅꯕꯗꯣ ꯍꯣꯏ ꯆꯠꯁꯤꯂꯥꯎ ꯁꯤꯒꯨꯝꯕ ꯊꯔd ꯀ꯭ꯂꯥꯁꯀꯤ ꯃꯤꯑꯣꯏꯁꯤꯡꯁꯤꯒ ꯑꯃꯨꯛ ꯍꯟꯅ ꯑꯣꯟꯁꯤꯟꯅꯔꯣꯏꯁꯦ ꯁꯥꯔ ꯉꯁꯤꯒꯤ ꯅꯨꯃꯤꯠꯁꯤꯗ ꯅꯨꯡꯉꯥꯏꯇꯕ ꯊꯧꯗꯣꯛ ꯑꯃ ꯊꯣꯛꯑꯦ ꯆꯟꯗ꯭ꯔ ꯉꯁꯤꯗꯤ ꯅꯪ ꯑꯩꯉꯣꯟꯗ ꯋꯥꯐꯝ ꯑꯝꯇ ꯍꯥꯏꯔꯒꯅꯨ ꯊꯣꯛꯂꯤꯕ ꯊꯧꯗꯣꯛ ꯈꯨꯗꯤꯡꯃꯛ ꯍꯌꯦꯡ ꯐꯥꯎꯕ ꯉꯥꯏꯕ ꯇꯥꯕꯅꯤ ꯆꯠꯂꯣ ꯉꯁꯤꯗꯤ ꯑꯩꯒꯤ ꯅꯥꯛꯇ ꯀꯅꯥꯝꯇ ꯆꯪꯉꯛꯑꯅꯨ ꯄꯥꯕꯨꯡꯅ ꯊꯝꯕꯤꯔꯝꯕ ꯂꯟ ꯊꯨꯝ ꯃꯥꯟ ꯆꯥꯡ ꯏꯀꯥꯏ ꯈꯨꯝꯅꯕ ꯃꯌꯥꯝꯁꯦ ꯑꯁꯦꯡꯕ ꯃꯄꯨ ꯃꯍꯥꯛꯅ ꯂꯥꯛꯇ꯭ꯔꯤ ꯐꯥꯎꯕꯗꯤ ꯅꯆꯥꯅ ꯉꯥꯛ ꯁꯦꯟꯖꯕꯅꯤ ꯄꯥꯕꯨꯡ ꯃꯌꯥꯝꯁꯤꯡꯁꯤ ꯉꯥꯛꯅꯕ ꯍꯣꯠꯅꯕꯗ ꯅꯆꯥ ꯑꯩꯗꯤ ꯃꯤꯌꯥꯝꯒꯤ ꯏ ꯊꯛꯄ ꯁꯍꯤꯡ ꯆꯥꯕ ꯑꯃꯒꯤ ꯁꯛꯇꯝ ꯂꯧꯔꯤꯌꯦ ꯄꯥꯕꯨꯡ ꯑꯩꯕꯨ ꯐꯩ ꯍꯥꯏꯕꯁꯦ ꯀꯅꯥꯒꯨꯝꯕ ꯑꯃꯠꯇꯒꯤ ꯆꯤꯝꯕꯥꯜꯗꯒꯤ ꯑꯩ ꯉꯁꯤ ꯐꯥꯎꯕ ꯇꯥꯈꯤꯗ꯭ꯔꯤ ꯄꯥꯕꯨꯡ ꯑꯗꯨꯕꯨ ꯄꯥꯕꯨꯡ ꯑꯩꯒꯤ ꯊꯃꯣꯏꯗꯁꯨ ꯃꯤꯑꯣꯏꯕ ꯑꯃꯒꯤ ꯃꯤꯅꯨꯡꯁꯤꯒꯤ ꯏ ꯑꯗꯨꯗꯤ ꯆꯦꯜꯂꯤꯌꯦ ꯄꯥꯕꯨꯡ ꯃꯤꯌꯥꯝꯒꯤ ꯃꯤꯠꯌꯦꯡꯗꯗꯤ ꯃꯔꯨ ꯑꯣꯏꯔꯤꯕꯁꯤ ꯁꯛꯇꯝꯗꯨꯔꯥ ꯊꯃꯣꯏꯗꯨꯔꯥ ꯍꯥꯏꯕꯤꯌꯨ ꯄꯥꯕꯨꯡ ꯏꯄꯥ ꯏꯄꯨꯁꯤꯡꯒꯤ ꯂꯟ ꯊꯨꯝꯁꯤꯡꯁꯦ ꯉꯥꯛꯅꯕ ꯍꯣꯠꯅꯕꯗꯗꯤ ꯑꯩꯒꯤ ꯊꯃꯣꯏꯁꯤꯗ ꯃꯤꯅꯨꯡꯁꯤ ꯍꯥꯏꯕꯗꯣ ꯃꯆꯦꯠ ꯑꯃꯗ ꯊꯝꯃꯣ ꯂꯦꯝꯅ ꯑꯃꯗ ꯁꯨꯡꯊꯥ ꯊꯥꯔꯣꯏ Chance to go. ꯅꯨꯄꯤꯗ ꯀꯔꯟꯇ ꯈꯨꯄꯥꯛ ꯆꯥꯕ ꯇꯥꯕꯅꯤ ꯁꯤꯗꯁꯨ ꯂꯩꯇꯦꯅꯦ
ꯉꯥꯏꯈꯣ ꯀꯨꯝꯊꯈꯣꯁꯦ. ꯀꯩ ꯆꯦꯅꯦꯜꯅꯣ ꯅꯪꯒꯤꯗꯨꯅ? ꯅꯦꯠꯋꯥꯛꯀꯗꯣ ꯇꯠꯂꯕ꯭ꯔꯣ? ꯁꯤꯗꯁꯨ ꯂꯩꯇꯦꯅꯦ. ꯀꯥꯏ ꯆꯠꯈ꯭ꯔꯖꯥꯠꯅꯣ? ꯑꯁ. ꯑꯣ, ꯃꯤꯅ ꯉꯥꯎꯕ ꯍꯥꯏꯁꯦ ꯀꯨꯏꯍꯧꯕ ꯅꯠꯇꯦꯅꯦ. ꯑꯃꯁꯨ ꯉꯥꯎꯔꯕ ꯁ꯭ꯋꯥꯏꯗ. ꯑꯦ, ꯉꯥꯎꯗꯦꯀꯣ. ꯀꯅꯥꯅꯣ ꯀꯔꯤꯅꯣ ꯈꯪꯗꯕ ꯃꯉꯣꯟꯗ ꯀꯃꯥꯏ ꯉꯥꯎꯗꯣꯏꯅꯣ? ꯁꯤꯗꯤ ꯃꯇꯥ ꯑꯃꯅꯤꯗꯅ. ꯍꯥꯍꯥ, ꯃꯤꯒꯤ ꯈꯨꯡꯉꯥꯎ ꯆꯨꯝꯗꯦ. ꯂꯣꯟꯅ ꯂꯣꯟꯅ ꯌꯥꯝ ꯇꯧꯔꯝꯃꯤꯁꯥꯅꯤꯗꯅ. ꯊꯣꯏ, ꯑꯗꯨꯒꯨꯝꯕꯒꯤ ꯋꯥ ꯑꯝꯇ ꯑꯩꯉꯣꯟꯗ ꯂꯩꯇꯦꯗ. ꯍꯣꯏ, ꯑꯩ ꯉꯁꯤ ꯃꯥꯕꯨꯗꯤ ꯊꯤ. ꯃꯔꯝꯗꯤ ꯑꯩ ꯃꯉꯣꯟꯗ ꯊꯦꯡꯁꯥꯏꯅꯤꯡꯕꯒꯤꯅꯦ. ꯅꯪꯁꯨ ꯈꯜꯂꯒ ꯌꯦꯡꯉꯨꯅꯦ. ꯉꯔꯥꯡꯒꯤ ꯊꯧꯗꯣꯛꯇꯨꯗ ꯃꯍꯥꯛ ꯂꯥꯛꯄꯤꯔꯝꯗ꯭ꯔꯒꯗꯤ ꯑꯩꯒꯤ ꯄꯨꯟꯁꯤ ꯀꯩ ꯑꯣꯏꯒꯅꯤ? ꯑꯗꯨꯛ ꯇꯝꯊꯤꯕ ꯃꯍꯥꯛꯀꯤ ꯇꯥꯠꯇꯨꯗ ꯑꯩꯒꯤ ꯄꯨꯟꯁꯤ ꯃꯥꯡꯒꯗꯕꯗꯒꯤ ꯃꯍꯥꯛꯅ ꯀꯟꯕꯤꯕꯅꯦ. ꯑꯗꯨꯕꯨꯗꯤ ꯌꯥꯝ ꯆꯨꯝꯕ ꯋꯥꯐꯝꯅꯦ. ꯑꯗꯨꯕꯨ ꯑꯗꯨꯛ ꯆꯦꯛꯁꯤꯟꯅ ꯁꯤꯜꯂꯤꯕ ꯄ꯭ꯂꯥꯟꯗꯨꯕꯨ ꯀꯔꯝꯅ ꯃꯍꯥꯛꯅ ꯈꯪꯂꯝꯃꯤꯕ? ꯅꯠꯇ꯭ꯔꯒꯅ ꯃꯍꯥꯛꯁꯨ ꯑꯐꯕ ꯁꯥꯗꯨꯅ ꯀꯔꯤꯒꯨꯝꯕ ꯄ꯭ꯂꯥꯟ ꯈꯔ ꯑꯃꯨꯛ ꯁꯤꯜꯂꯤ ꯁꯥꯠꯂꯣ? ꯑꯗꯨ ꯑꯣꯏꯔꯣꯏ. ꯃꯤꯑꯣꯏꯕ ꯑꯃꯒꯤ ꯊꯃꯣꯏꯒꯤ ꯃꯃꯤꯠꯁꯦ ꯃꯥꯏꯊꯣꯡꯗ ꯇꯥꯕꯅꯤ. ꯃꯥꯒꯤ ꯃꯥꯏꯊꯣꯡꯗ ꯑꯩꯅ ꯆꯤꯡꯅꯕ ꯑꯝꯇ ꯌꯥꯎꯗꯦ. ꯃꯍꯥꯛ ꯑꯐꯕ ꯃꯤꯁꯛ ꯑꯃꯅꯤ ꯍꯥꯏꯕꯁꯦ ꯑꯩꯅ ꯊꯥꯖꯩ. ꯃꯤꯕꯨ ꯍꯥꯟꯅ ꯐꯅ ꯈꯜꯂꯤꯁꯤꯕꯨ ꯆꯨꯝꯒꯗ꯭ꯔꯥꯅꯦ? ꯐꯕ ꯐꯠꯇꯕ ꯇꯣꯉꯥꯟꯅ ꯊꯝꯈ꯭ꯔꯒ ꯑꯩꯒꯤ ꯄꯨꯟꯁꯤꯕꯨ ꯀꯟꯕꯤꯔꯛꯄꯒꯤ ꯉꯁꯤ ꯑꯩꯅ ꯃꯥꯕꯨ ꯊꯤꯕ ꯂꯥꯛꯂꯤꯕꯅꯤ. ꯐꯔꯦ, ꯂꯥꯛꯑꯣ. ꯑꯁ꯭ꯋꯥꯏꯐꯥꯎ ꯌꯦꯡꯉꯨꯔꯁꯦ. ꯑꯗꯨꯅ ꯐꯗꯧ ꯃꯥꯜꯂꯦ. ꯌꯥꯔꯕ? ꯀꯔꯤꯁꯨ ꯂꯩꯇꯕ ꯃꯤꯁꯛ ꯑꯃꯅ ꯑꯩꯕꯨ ꯂꯥꯛꯆꯈꯤꯕꯁꯦ, ꯃꯥꯕꯨ ꯍꯦꯛ ꯎꯕ ꯃꯐꯝꯗ ꯃꯇꯤꯛ ꯆꯥꯕ ꯄꯔꯥ ꯇꯝꯃꯤ. ꯃꯗꯨꯃꯛ ꯁꯣꯏꯗꯅ ꯇꯧꯒꯗꯕꯅꯤ ꯏꯇꯥꯎ. ꯃꯔꯨꯞꯀꯤ ꯅꯤꯡꯕꯕꯨ ꯊꯨꯡꯗꯕ ꯌꯥꯕ꯭ꯔꯣ? ꯃꯗꯨꯃꯛꯅꯤ ꯑꯩꯅ ꯄꯥꯝꯃꯤꯕꯁꯨ. ꯁꯥꯔ, ꯐꯣꯟ. ꯀꯅꯥꯏ ꯐꯣꯟꯅꯣ? ꯆꯠꯈꯤꯕ ꯀꯥꯡꯕꯨꯁꯤꯡꯗꯨꯒꯤ ꯐꯣꯟ ꯑꯣꯏꯔ ꯃꯥꯜꯂꯦ. ꯍꯜꯂꯣ, ꯇꯦꯝꯕ. ꯑꯗꯨꯒꯤ ꯏꯟꯖꯤꯅꯤꯌꯔ ꯏꯕꯣ ꯆꯧꯕꯗꯣ ꯑꯩ ꯂꯥꯛꯑꯗꯤ ꯀꯌꯥ ꯅꯥꯇꯩ ꯆꯥꯔꯣꯏ ꯍꯥꯏꯌꯣ. ꯇꯦꯝꯕ, ꯌꯥꯗ꯭ꯔꯕꯅꯤꯅ ꯑꯩꯈꯣꯏꯅ ꯇꯧꯐꯝ ꯊꯣꯛꯄꯗꯣ ꯇꯧꯕ ꯇꯥꯔꯦꯗꯅ. ꯅꯣꯏ ꯃꯐꯝꯗꯨꯗꯒꯤ ꯌꯥꯝ ꯊꯨꯅ ꯍꯜꯂꯣ. ꯑꯩꯒꯤ ꯃꯤꯅ ꯀꯅꯥꯒꯨꯝꯕ ꯃꯤ ꯑꯃꯠꯇꯒꯤ ꯃꯐꯝꯗ ꯍꯟꯖꯤꯜ ꯍꯟꯖꯤꯜ ꯍꯥꯏꯖꯕꯒꯤ ꯃꯊꯧ ꯇꯥꯗꯦ. ꯑꯩ ꯍꯧꯖꯤꯛꯃꯛ ꯃꯥꯒꯤ ꯃꯅꯥꯛꯇ ꯂꯥꯛꯀꯅꯤ. ꯑꯗꯨꯒ ꯃꯥꯕꯨ ꯑꯩꯅ ꯄꯔꯥ ꯑꯃ ꯁꯣꯏꯗꯅ ꯇꯝꯕꯤꯒꯅꯤ. ꯐꯖꯅ ꯏꯪꯅ ꯍꯥꯏꯕꯗꯤ ꯌꯥꯗ꯭ꯔꯕꯅꯤꯅ ꯅꯣꯡꯁꯥꯒꯤ ꯃꯒꯨꯟ ꯈꯪꯍꯟꯕ ꯇꯥꯔꯦ. ꯑꯩ ꯊꯝꯃꯣ. ꯆꯟꯗ꯭ꯔ. ꯁꯥꯔ. DSP ꯊꯣꯏꯊꯣꯏꯗꯨ ꯐꯣꯟ ꯇꯧꯈꯣ. ꯍꯣꯏ ꯁꯥꯔ. ꯉꯥꯔꯤꯌꯥꯟ ꯂꯝꯕꯤꯗꯨ ꯃꯤꯝꯗ ꯆꯠꯍꯟꯒꯅꯨ ꯍꯥꯏꯈꯣ. ꯍꯣꯏ ꯁꯥꯔ. ꯑꯗꯨꯒ ꯑꯩꯅ ꯃꯤ ꯑꯃ ꯐꯥꯗꯨꯅ ꯄꯨꯔꯛꯀꯅꯤꯁꯨ ꯍꯥꯏꯈꯣ. ꯈꯔ ꯇꯞꯊꯕꯤꯌꯨ ꯁꯥꯔ. ꯁꯤꯗꯕꯨ ꯀꯃꯥꯏꯅ ꯇꯞꯊꯗꯣꯏꯅꯣ? ꯃꯤ ꯎꯁꯤꯠꯇꯕ,
ꯊꯧꯕ ꯀꯅꯥꯅꯣ ꯍꯥꯏꯕꯗꯣ ꯃꯌꯦꯛ ꯁꯦꯡꯅ ꯈꯪꯍꯟꯒꯦ ꯑꯩꯅ ꯐꯅ ꯐꯅꯕ ꯁꯤꯟꯖꯒꯦ ꯁꯥꯔ ꯍꯩ ꯅꯣꯏ ꯀꯃꯥꯏꯅ ꯇꯧꯔꯦ 이마! 사र यारोइदा थबक्ति फजन सुनिंगदबा बिल नहाना मांग थाबा मसिनने चाउर चाउरबा थबक कयामा मपाली कंपनी ना सुम सुम पैसे लैसे थबक्तगी दी सेन हेना मांग थायबा लमदम मसिगी सनबिसे नोम नोम की असुम सुम हेंगलई सिनदी सुम सुम लेखा तार पताबनी यारोय ꯉꯥꯏꯈꯣ ꯆꯟꯗ꯭ꯔ ꯍꯧꯖꯤꯛꯀꯤ ꯅꯨꯄꯤꯗꯨ ꯀꯅꯥꯅꯣ इंजीनियर इबोचौगी मचानुपी नाइतोम पोक्चबी ꯃꯃꯤꯡꯗꯤ ꯀꯩ ꯀꯧꯕ हेंथोय ꯍꯦꯟꯊꯣꯏ ꯂꯥꯎ ꯆꯪꯁꯤ ꯁꯥꯔ ꯑꯃꯨꯛꯇ ꯆꯪꯖꯔꯛꯀꯦ ꯁꯥꯔ ꯑꯃꯨꯛꯇ ꯆꯪꯖꯔꯛꯀꯦ यानी यानी लिंजबियो यानी यानी अदुम यावजसनु अदुम काखपिरो यानी सोम लिंजबियो ꯁꯥꯔ ꯑꯩꯅ ꯉꯁꯥꯏ ꯑꯉꯥꯡ ꯈꯔ ꯊꯥꯖꯈꯤꯕꯗꯣ ꯑꯗꯨꯒꯤ ꯂꯥꯛꯆꯕꯅꯤ ꯁꯥꯔ ꯑꯩ ꯁꯥꯔꯒꯤ ꯐꯥꯏꯜꯗꯣ ꯌꯥꯝ ꯀꯨꯞꯅ ꯌꯦꯡꯁꯤꯟꯖꯔꯦ ꯑꯗꯣ ꯊꯕꯛꯇꯨꯗꯤ ꯃꯄꯨꯡ ꯐꯥꯗ꯭ꯔꯤꯕꯅꯤꯅ ꯑꯩꯁꯨ ꯇꯨꯡꯗ ꯀꯦꯔꯤꯌꯔ ꯁꯣꯛꯀꯗꯕ ꯃꯔꯝꯅ ꯑꯃꯨꯛꯇ ꯐꯖꯅ ꯑꯝꯇ ꯂꯣꯏꯁꯤꯟꯕꯤꯀꯣ ꯁꯥꯔ ꯐꯅꯤ ꯁꯥꯔ ꯑꯩꯅꯁꯨ ꯁꯥꯔꯒꯤ ꯀꯦꯔꯤꯌꯔ ꯁꯣꯛꯅꯕ ꯇꯧꯕ ꯌꯥꯕ ꯅꯠꯇꯦꯗ ꯁꯥꯔ ꯍꯣꯏ ꯍꯣꯏ ꯑꯩꯁꯨ ꯊꯕꯛ ꯃꯐꯝꯗꯨꯗ ꯆꯠꯂꯨꯔꯒ ꯊꯕꯛꯇꯨ ꯐꯖꯅ ꯑꯝꯇ ꯌꯦꯡꯖꯈꯤꯒꯦ ꯁꯥꯔ ꯑꯗꯨꯒ ꯑꯩ ꯑꯃꯨꯛ ꯁꯥꯔꯒꯤ ꯃꯅꯥꯛꯇ ꯂꯥꯛꯆꯈꯤꯒꯦ ꯐꯅꯤ ꯆꯟꯗ꯭ꯔ ꯆꯠꯁꯦ 나오네. 헤이, 나오. 타모. 응. 이 에어포트 레디. 얌 seksinda tholo. 미륵 나락 단자면자 얌 ඛangba mathok dai. Kaisu tawroi da tamo. Ainane nangmu lawnu mi khar thakrabani. Hoi tamo. Moigane yumna direct law. Ai nangbu ngairamge. Panthaba tawgunu. Hoi tamo. Adugane matam chuppada moiga loina gadabani. Nongmuta nang yumchidagi nathanda nongmuta chatpa yaroi. Tamo, kaisu tawroi. Ai yengnaba kanasu leiti. Ai kanadasu landri tamo. Now, nang ai nauni. Ai yeknaba kayana nangmu matam chuppada thiri habise. Nang matam chuppada khangadabani. Tamo, ai flight timing yaure. Ai changage. Pare. Nang yum yoragane phajana inga samnarsi. Hai, nangi poche awara pado kai kenu jithani. Hoi, kaudra tamo. Pare pare. Thameko. समय पर रहना महत्वपूर्ण है और इंडिगो इसके लिए प्रतिबद्ध है। इसे हासिल करने के लिए हम अगली उड़ान से पहले
अपना कैबिन तैयार करेंगे। ꯑꯩꯈꯣꯏ ꯗꯝꯆꯥꯗꯣ ꯌꯧꯔꯛꯈ꯭ꯔꯦ. ꯑꯩꯕꯨ ꯍꯜꯂꯧꯕꯅ ꯆꯨꯝꯗꯣꯏꯖꯥꯠꯂꯣ? ꯑꯦ ꯅꯪꯗꯤ ꯌꯥꯝ ꯄꯛꯇꯦꯅ. ꯐꯔꯦ ꯐꯔꯦ, ꯅꯣꯏ ꯍꯦꯔꯣꯗꯣ ꯄꯦꯟꯅ ꯎꯅꯖꯔꯣ. ꯌꯥꯔꯦ ꯅꯪꯒ ꯉꯥꯡꯅ ꯉꯝꯄꯣꯠꯇꯦ. ꯀꯗꯥꯏꯅꯣꯅꯦ ꯅꯣꯏ ꯍꯦꯔꯣꯗꯨꯕ? ꯇꯨ ꯑꯥꯗ ꯂꯦꯞꯄꯤꯁꯦ. ꯂꯥꯛꯑꯣ ꯆꯪꯉꯨꯁꯦ. ꯑꯩ ꯂꯥꯛꯑꯔꯣꯏꯒꯦ. ꯅꯣꯏ ꯑꯅꯤ ꯁꯥꯟꯅꯔꯨꯔꯣ. ꯑꯩ ꯁꯤꯗ ꯉꯥꯏꯍꯥꯛ ꯐꯝꯃꯝꯒꯦ. ꯂꯥꯛꯑꯣ ꯀꯩꯅꯣ ꯁꯛꯈꯪ ꯃꯥꯏꯈꯪꯅꯁꯦ. ꯍꯌꯦꯡꯃꯨꯛꯅꯦ ꯐꯖꯅ ꯁꯣꯏꯗꯅ ꯈꯪꯅꯔꯒꯦ. ꯆꯠꯂꯣꯁꯣ, ꯃꯤ ꯉꯥꯏꯗꯅ ꯂꯩꯔꯦꯕ. ꯐꯔꯦ ꯑꯗꯨꯗꯤ ꯑꯩ ꯆꯠꯂꯨꯈꯤꯒꯦ. ꯉꯥꯏꯍꯥꯛꯇꯪ ꯂꯩꯔꯝꯃꯣ. ꯍꯣꯏ, ꯐꯔꯦ ꯆꯠꯊꯣꯔꯁꯣ. ꯗꯝꯆꯥ. ꯊꯣꯏ. ꯅꯪꯗꯤ ꯂꯩꯁꯥꯕꯤ ꯐꯥꯔꯝꯃꯦꯅ. ꯗꯝꯆꯥꯁꯨ ꯄꯥꯈꯪ ꯐꯥꯔꯝꯃꯁꯤꯗꯤ. ꯇꯨꯃꯤꯟꯅ ꯂꯩꯊꯣꯛꯑ ꯂꯩꯔꯤꯗꯨꯕꯨ ꯌꯥꯝ ꯏꯀꯥꯏꯔꯕꯣ? ꯊꯣꯏ. ꯀꯨꯏꯔꯦꯗ ꯏꯕꯥꯅꯤꯅ ꯎꯅꯔꯛꯇꯕꯁꯦ. ꯃꯇꯝ ꯀꯨꯏꯔꯕꯒꯤ ꯇꯨꯡꯗ ꯏꯕꯥꯅꯤ ꯉꯁꯤ ꯎꯅꯕꯁꯦ ꯑꯩꯒꯤ ꯊꯃꯣꯏꯁꯦ ꯌꯥꯝ ꯄꯦꯜꯂꯤ. ꯗꯝꯆꯥ. ꯅꯪꯒꯤ ꯏꯀꯥꯏꯕ ꯃꯇꯧꯁꯦ ꯎꯕꯗꯅꯦ ꯍꯦꯟꯅ ꯅꯨꯡꯁꯤꯍꯜꯂꯤ. ꯗꯝꯆꯥ ꯋꯥꯔꯝꯃꯅꯤꯌꯦ. ꯌꯨꯝꯗ ꯉꯟꯇꯥꯅ ꯆꯪꯉꯒ ꯄꯣꯊꯥꯕꯤꯔꯨꯔꯣ. 이반이기 우나보드디 마탐 얌 레이에 꼬담자 할라다우니 ꯅꯍꯥꯛ ꯏꯅꯥꯛꯇ ꯂꯩꯕꯁꯦ ꯃꯇꯝꯁꯦ ꯌꯥꯝ ꯇꯦꯟꯁꯤꯟꯈꯤꯕꯗꯧꯅ ꯇꯧꯏ. ꯗꯝꯆꯥ ꯐꯔꯦ ꯑꯗꯨꯗꯤ ꯑꯩꯁꯨꯅꯦ ꯆꯠꯂꯒꯦ. ꯍꯌꯦꯡꯅꯦ ꯃꯅꯤꯄꯨꯔꯒꯤ ꯃꯐꯝ ꯐꯖꯕꯁꯤꯡꯁꯦ ꯅꯪꯅ ꯁꯤꯗ ꯂꯩꯕꯅꯤ나 ꯐꯖ ꯃꯐꯝꯁꯤꯡꯗꯣ ꯄꯨꯕꯤꯌꯣꯕ. ꯃꯅꯤꯄꯨꯔꯒꯤ ꯃꯐꯝꯁꯤꯡꯁꯦ ꯑꯩꯗꯤ ꯑꯃꯠꯇ ꯈꯪꯗꯦ. ꯄꯤꯛꯏꯉꯩꯗꯒꯤ ꯇꯥꯃꯣꯅ ꯃꯄꯥꯟ ꯂꯝꯗ ꯑꯗꯨꯝ ꯊꯝꯈ꯭ꯔꯕꯅꯤꯅ ꯃꯅꯤꯄꯨꯔꯒꯤ ꯐꯖꯕꯁꯤꯡꯁꯦ ꯑꯃꯠꯇ ꯌꯦꯡꯕ ꯐꯪꯗꯦ. 부터가 로이레 케노 담자 윰나 간다 한질로고 담자 아도 잘라시라. 잘라지. ꯑꯩꯁꯦ ꯗꯗꯥꯗ ꯋꯥꯐꯝꯇꯪ ꯆꯝꯊꯣꯛꯅꯤꯡꯗꯅ ꯗꯗꯥꯕꯨ ꯊꯤꯖꯔꯛꯄ ꯀꯨꯏꯔꯕꯅꯦ. ꯀꯔꯤ ꯃꯇꯥꯡꯒꯤ ꯑꯣꯏꯔꯕꯅꯣ? ꯉꯍꯥꯟꯗꯨ ꯗꯗꯥꯅ ꯑꯩꯕꯨ ꯃꯃꯜ ꯅꯥꯏꯗ꯭ꯔꯕ ꯃꯇꯦꯡ ꯃꯄꯥꯡꯕꯤꯕꯒꯤ ꯑꯩꯒꯤ ꯄꯨꯟꯁꯤꯕꯨ ꯀꯟꯕꯤꯕꯒꯤ ꯅꯆꯟꯅ ꯊꯦꯡꯛ ꯌꯨ ꯍꯥꯏꯖꯒꯦ ꯇꯧꯕꯅꯦ. ꯊꯦꯡꯛ ꯌꯨ. ꯅꯆꯟꯅ ꯍꯥꯏꯅꯤꯡꯉꯥꯏ ꯂꯩꯇꯅ ꯊꯥꯒꯠꯆꯔꯤ. ꯑꯗꯨꯒꯤꯔꯣ? ꯑꯗꯨꯒꯤ ꯑꯣꯏꯔꯗꯤ ꯑꯩ ꯀꯩꯁꯨ ꯈꯟꯗꯦꯗ. ꯁꯨꯝ ꯏꯆꯟꯒꯨꯝꯕꯤ ꯅꯍꯥꯛꯅ ꯑꯋꯥꯐꯝꯗ ꯇꯥꯕꯗꯣ ꯑꯩ ꯅꯨꯡꯉꯥꯏꯇꯕꯗꯒꯤ ꯃꯇꯦꯡ ꯄꯥꯡꯖꯔꯝꯕꯅꯤ. ꯗꯗꯥꯅ ꯉꯥꯛꯄꯤꯕꯁꯦ ꯌꯥꯝ ꯅꯨꯡꯉꯥꯏꯖꯔꯦ. ꯑꯗꯨꯗꯤ ꯀꯔꯤꯁꯨ ꯈꯜꯂꯨꯔꯅꯨ. ꯑꯩ ꯑꯃꯨꯛ ꯆꯠꯂꯒꯦꯀꯣ. ꯗꯗꯥ ꯑꯝꯇ. ꯀꯔꯤꯃꯨꯛ ꯋꯥꯠꯂꯤꯒꯦ? ꯉꯍꯥꯟꯃꯨꯛ ꯑꯩꯅ ꯗꯗꯥꯗ ꯈꯨꯄꯥꯛꯅ ꯊꯥꯈꯤꯕꯗꯣ ꯑꯗꯨꯒꯤꯁꯨ ꯉꯥꯛꯄꯤꯌꯣ. ꯑꯩ ꯁꯣꯏꯈ꯭ꯔꯦ.
ꯑꯩ ꯀꯩꯁꯨ ꯈꯟꯗꯦꯗ ꯅꯨꯃꯤꯠꯇꯣ ꯑꯩꯁꯨ ꯌꯥꯝ ꯊꯨꯅ ꯂꯥꯛꯄ ꯑꯗꯨꯗ ꯑꯩꯁꯨ ꯎꯍꯧꯗ꯭ꯔꯕ ꯁꯣꯏꯕꯗꯤ ꯑꯩꯅ ꯁꯣꯏꯕꯅꯦ ꯃꯗꯨꯒꯤꯗꯃꯛꯇ ꯑꯣꯏꯔꯗꯤ ꯑꯩꯅ ꯁꯦꯡꯗꯣꯛꯐꯝ ꯊꯣꯛꯄꯅꯤ ꯗꯗꯥ ꯑꯗꯨꯗꯤ ꯑꯣꯟꯅꯔꯦ ꯄꯨꯝꯅꯃꯛꯇꯣ ꯊꯦꯡꯅꯔꯒꯨꯝꯁꯦ ꯑꯗꯨꯁꯨ ꯗꯗꯥꯅ ꯋꯥꯔꯧꯕ ꯂꯩꯇ꯭ꯔꯦ ꯍꯥꯏꯕꯤꯔꯕꯅꯤꯅ ꯑꯩꯒꯤ ꯊꯃꯣꯏꯒꯤ ꯅꯤꯡꯉꯝꯗꯕ ꯃꯩꯆꯥꯛꯁꯦ ꯉꯁꯤꯗꯤ ꯃꯨꯠꯈ꯭ꯔꯦ ꯍꯥꯏꯒꯗꯕ ꯂꯣꯏꯔꯕꯣ ꯑꯩ ꯑꯃꯨꯛ ꯆꯠꯂꯒꯦ ꯌꯥꯔꯕꯣ ꯑꯌꯥ ꯑꯩꯗꯤ ꯑꯃꯨꯛꯀꯁꯨ ꯀꯥꯎꯔꯦ ꯗꯗꯥ ꯗꯗꯥꯒꯤ ꯃꯤꯡꯗꯣ ꯑꯝꯇ ꯈꯪꯖꯍꯧꯒꯦ ꯌꯥꯒꯗ꯭ꯔꯣ ꯄꯨꯟꯁꯤꯕ ꯑꯣ ꯑꯦ ꯀꯩꯅꯣ ꯃꯥ ꯇꯧꯏꯁꯤꯅ ꯀꯥꯏ ꯆꯠꯂꯨꯏꯅꯣ ꯑꯗꯨ ꯀꯨꯏꯅ ꯑꯩꯅ ꯍꯥꯏꯕ ꯗꯗꯥꯗꯣ ꯊꯦꯡꯅꯔꯛꯑꯦ ꯃꯉꯣꯟꯗ ꯁꯦꯡꯗꯣꯛꯑꯝꯕꯅꯦ ꯀꯩ ꯍꯥꯏꯅꯔꯛꯑꯒꯦ ꯌꯥꯔꯛꯑꯕꯣ ꯀꯩꯅꯣ ꯌꯥꯔꯛꯑꯕꯣꯕꯣ ꯁꯣꯏꯈ꯭ꯔꯦ ꯂꯥꯟꯈ꯭ꯔꯦ ꯍꯥꯏꯕꯕꯨ ꯌꯥꯔꯛꯑꯕꯣꯕꯨ ꯀꯩꯅꯣ ꯈꯪꯖꯗ꯭ꯔꯦꯗ ꯅꯣꯏ ꯋꯥꯁꯦ ꯅꯣꯏ ꯊꯣꯛꯄ ꯇꯧꯔꯣ ꯀꯥꯟꯅꯗꯤ ꯆꯠꯁꯦ ꯆꯠꯁꯤ ꯂꯥꯛꯑꯣ ꯍꯩ ꯉꯔꯥꯡ ꯅꯨꯃꯤꯗꯥꯡ ꯋꯥꯏꯔꯝ ꯐꯥꯔꯛꯈꯤꯕ ꯃꯉꯛ ꯀꯟꯕ ꯅꯨꯄꯥꯗꯨ ꯃꯐꯝꯁꯤꯗ ꯄꯨꯔꯛꯎ Mangakkan manupado pujar lesar. ꯊꯧꯕ ꯃꯤꯡ ꯑꯁꯤ ꯅꯍꯥꯛ ꯈꯪꯗꯕꯒꯨꯝ ꯇꯧꯏꯅꯦ ꯍꯩ ꯅꯪꯂ ꯄꯀꯥꯁꯅꯥꯒꯤ ꯃꯣꯍꯣꯔꯤ ꯂꯥꯏꯕ ꯍꯥꯏꯁꯦ ꯃꯥꯅꯦ ꯃꯐꯝ ꯑꯁꯤꯗ ꯊꯕꯛ ꯁꯨꯕ ꯌꯥꯔꯣꯏ ꯍꯥꯏꯕꯁꯤ ꯍꯟꯅ ꯍꯟꯅ ꯋꯥꯔꯅꯤꯡ ꯇꯧꯈ꯭ꯔꯕ ꯅꯠꯇ꯭ꯔꯥ ꯄꯥꯕꯨꯡ ꯄꯀꯥꯁꯅꯥꯅ ꯋꯥꯒꯣꯗꯔꯁꯦ ꯄꯥꯏꯔꯦ ꯍꯥꯏꯕꯒꯤ ꯊꯕꯛ ꯁꯨꯕ ꯍꯧꯔꯝꯕꯅꯤ ꯍꯩ ꯅꯕꯨꯡꯉꯣ ꯍꯨꯏꯗꯨꯒꯤ ꯍꯥꯟꯅ ꯑꯣꯏꯔꯝꯂꯕꯁꯨ ꯍꯧꯖꯤꯛꯇꯤ ꯑꯩꯒꯤ ꯑꯣꯏꯔꯕꯅꯤ ꯂꯝꯗꯝꯁꯤꯗ ꯂꯩꯔꯤꯕ ꯐꯝꯅꯥꯏꯕ ꯈꯨꯗꯤꯡꯃꯛ ꯑꯩꯒꯤ ꯈꯨꯕꯥꯝꯅꯨꯡꯗ ꯂꯩꯕꯅꯤ ꯅꯍꯥꯛ ꯃꯁꯤ ꯈꯪꯗꯕ꯭ꯔꯥ ꯍꯥ ꯑꯩꯅ ꯍꯥꯏꯕꯗ ꯅꯉꯛꯇꯣ ꯀꯟꯒꯅꯨ ꯈꯨꯗꯛ ꯑꯁꯤꯗꯒꯤ ꯃꯐꯝ ꯑꯁꯤ ꯊꯥꯗꯣꯛꯇꯨꯅ ꯅꯪ ꯆꯠꯈꯤꯒꯗꯕꯅꯤ ꯊꯧꯕꯒꯤ ꯄꯨꯟꯁꯤꯗ ꯑꯃꯨꯛꯇꯒꯤ ꯍꯦꯟꯅ ꯑꯦꯇꯦꯝ ꯇꯧꯗꯕꯅꯤꯁꯦ ꯉꯥꯛꯄꯤꯕ ꯍꯥꯏꯕꯗꯨꯃꯗꯤ ꯏꯃꯥꯅ ꯇꯥꯏꯕꯪꯄꯥꯟꯁꯤꯗ ꯊꯥꯕꯤꯔꯛꯄ ꯃꯇꯝꯗ ꯌꯥꯎꯔꯝꯗ꯭ꯔꯦ ꯃꯁꯤꯃꯛꯅ ꯊꯧꯕ ꯑꯩꯍꯥꯛꯄꯨ ꯂꯝꯗꯝꯁꯤꯒꯤ ꯃꯤꯌꯥꯝꯅ ꯊꯛ ꯊꯛ ꯂꯥꯎꯅ ꯀꯤꯅꯕꯅꯤ Masi thokane si nang nan hai khraba natra. Ngak tu kan khotana. ꯑꯩꯒꯤ ꯆꯠꯅ ꯀꯥꯡꯂꯣꯟꯒꯤ ꯃꯇꯨꯡ ꯏꯟꯅꯗꯤ ꯅꯍꯥꯛ ꯑꯁꯦ ꯑꯩꯒꯤ ꯐꯥꯔꯁ ꯑꯦꯇꯦꯝꯅꯤ ꯈꯨꯗꯛ ꯑꯁꯤꯗ ꯅꯍꯥꯛꯄꯨ ꯂꯣꯏꯁꯤꯟꯕꯗ ꯀꯅꯥꯅ ꯅꯪꯕꯨ ꯊꯤꯡꯒꯅꯤ ꯑꯗꯨꯕꯨ ꯊꯕꯛ ꯑꯁꯤ ꯁꯨꯔꯤꯕꯗꯤ ꯅꯍꯥꯛ ꯅꯠꯇꯦ ꯅꯍꯥꯛꯀ ꯂꯣꯏꯅꯔꯤꯕ ꯅꯕꯨꯡꯉꯣ ꯍꯨꯏ ꯑꯗꯨꯅꯤ ꯅꯕꯨꯡꯉꯣ ꯍꯨꯏ ꯑꯗꯨꯒ ꯑꯩꯒꯤ ꯂꯥꯟꯐꯝ ꯃꯔꯛꯁꯤꯗ ꯍꯨꯀꯨꯝꯇꯃꯛ ꯏꯟꯖꯕ ꯃꯔꯥꯜ ꯂꯩꯖꯗꯕ ꯅꯍꯥꯛꯀꯤ ꯊꯋꯥꯏꯕꯨꯗꯤ ꯑꯩꯅ ꯄꯥꯝꯃꯣꯏ ꯅꯍꯥꯛꯅ ꯉꯁꯤ ꯆꯥꯔꯤꯕ ꯆꯩꯔꯥꯛ ꯑꯁꯦ ꯑꯩꯅ ꯍꯥꯏꯕ ꯏꯟꯗꯕꯒꯤꯅꯤ ꯑꯗꯨꯕꯨ ꯅꯍꯥꯛꯀꯤ ꯃꯐꯝꯗꯗꯤ ꯑꯩꯅ ꯁꯦꯀꯦꯟ ꯑꯦꯇꯦꯝ ꯑꯣꯏꯅ ꯊꯝꯒꯅꯤ ꯃꯁꯤꯒꯤ ꯃꯈꯥ ꯇꯥꯔꯛꯄꯗꯗꯤ ꯅꯍꯥꯛꯁꯨ ꯐꯔꯣꯏ ꯈꯨꯗꯛ ꯑꯁꯤꯗ ꯊꯕꯛ ꯂꯦꯞꯀꯗꯕꯅꯤ ꯅꯕꯨꯡꯉꯣ ꯍꯨꯏꯗꯨꯗ ꯇꯝꯃꯨ ꯊꯧꯕꯅ ꯊꯤꯡꯉꯦ
ꯍꯩ ꯅꯈꯣꯏ ꯊꯕꯛ ꯃꯐꯝꯗꯨꯗ ꯕꯦꯅꯔ ꯑꯃ ꯊꯦꯠꯂꯣ ꯊꯕꯛ ꯑꯁꯦ ꯍꯧꯕꯅ ꯁꯨꯔꯅꯤ ꯃꯁꯤꯗ ꯀꯅꯥꯝꯇꯅ ꯈꯨꯠ ꯊꯤꯟꯖꯜꯂꯛꯄ ꯌꯥꯗꯦ